ꯁꯨꯔꯖ ꯃꯥꯏꯃꯣꯝ ꯑꯃꯗꯤ ꯅꯤꯔꯨꯄꯃꯥ ꯅꯣꯡꯊꯣꯝꯕꯝ ꯑꯦꯗ꯭ꯔꯦꯁ ꯕꯥꯁꯤꯈꯣꯡ ꯄꯥꯟꯊꯣꯏꯕꯤ ꯕꯖꯥꯔ ꯏꯝꯐꯥꯜ ꯏꯁ ꯑꯅꯤꯒꯤ ꯄꯤꯛꯂꯤꯕ ꯃꯆꯥꯅꯨꯄꯥ ꯑꯜꯕꯔꯠ ꯃꯥꯏꯃꯣꯝ ꯑꯁꯤ PRF 1 ꯖꯣꯟ 3 and ꯖꯣꯟ 2 ꯄꯣꯖꯤꯇꯤꯚ ꯑꯣꯏꯕꯗꯒꯤ ꯃꯁꯤꯒꯤꯗꯃꯛ ꯕꯣꯟ ꯃꯦꯔꯣ ꯇ꯭ꯔꯥꯟꯁꯄ꯭ꯂꯥꯟ ꯇꯧꯕꯗ 38 ꯂꯥꯈꯀꯤ ꯑꯆꯧꯕ ꯁꯦꯟꯐꯝ ꯑꯃ ꯆꯪꯒꯅꯤ ꯍꯥꯏꯅ ꯗꯣꯛꯇꯔꯅ ꯇꯥꯛꯄꯤꯕꯗꯒꯤ ꯃꯗꯨꯒꯤ ꯁꯦꯜ ꯑꯗꯨ ꯂꯩꯇꯕꯗꯒꯤ ꯃꯌꯥꯝꯗ ꯑꯉꯝꯕ ꯃꯇꯦꯡ ꯄꯥꯡꯕꯤꯌꯨ ꯍꯥꯏꯅ ꯐꯟꯔꯥꯏꯖ ꯇꯧꯈ꯭ꯔꯕ ꯃꯇꯨꯡ ꯃꯤꯌꯥꯝꯒꯤ ꯑꯆꯧꯕ ꯃꯇꯦꯡꯒ ꯂꯣꯏꯅꯅ ꯕꯣꯟ ꯃꯦꯔꯣ ꯇ꯭ꯔꯥꯟꯁꯄ꯭ꯂꯥꯟ ꯇꯧꯈ꯭ꯔꯕ ꯃꯇꯨꯡ ꯁꯦꯞꯇꯦꯝꯕꯔꯒꯤ ꯇꯥꯡ 19ꯗ ꯗꯤꯁꯆꯥꯔꯖ ꯇꯧꯔꯛꯂꯕ ꯃꯇꯨꯡꯗ ꯑꯣꯛꯇꯣꯕꯔ ꯃꯅꯨꯡꯗ ꯍꯞꯇꯥ ꯈꯨꯗꯤꯡꯒꯤ ꯆꯦꯛꯑꯞ ꯆꯠꯂꯕ ꯃꯇꯨꯡ ꯗꯤꯁꯦꯝꯕꯔꯒꯤ ꯇꯥꯡ 13 ꯍꯥꯏꯔꯤꯕ ꯅꯨꯃꯤꯠ ꯑꯁꯤꯗ ꯆꯦꯛꯑꯞ ꯍꯜꯂꯛꯂꯒ 17 ꯗꯤꯁꯦꯝꯕꯔꯒꯤ ꯑꯌꯨꯛꯇ ꯃꯁꯥ ꯁꯥꯒꯠꯂꯛꯄꯗꯒꯤ ꯄꯨꯈꯠꯂꯒ 19 ꯗꯤꯁꯦꯝꯕꯔꯗ ꯅ꯭ꯌꯨꯃꯣꯅꯤꯌꯥ ꯅꯥꯔꯦ ꯍꯥꯏꯗꯨꯅ ꯚꯦꯟꯇꯤꯂꯦꯇꯔ ꯍꯥꯞꯇꯨꯅ ꯂꯩꯔꯛꯄ ꯑꯜꯕꯔꯠ ꯃꯥꯏꯃꯣꯝ ꯖꯅꯋꯥꯔꯤꯒꯤ ꯇꯥꯡ 5 ꯍꯥꯏꯔꯤꯕ ꯅꯨꯃꯤꯠ ꯑꯗꯨꯗ ꯂꯩꯈꯤꯗ꯭ꯔꯦ꯫ ꯂꯩꯈꯤꯗ꯭ꯔꯕ ꯃꯇꯨꯡꯗ ꯑꯄꯣꯛꯄꯤ ꯅꯤꯔꯨꯄꯃꯥ ꯅꯤꯡꯊꯣꯝꯕꯝꯅ ꯐꯣꯡꯗꯣꯔꯛꯄ ꯋꯥꯐꯝ ꯈꯔ ꯑꯃꯨꯛ ꯃꯌꯥꯝꯗ ꯁꯤꯌꯔ ꯇꯧꯖꯒꯦ, ꯃꯗꯨꯗꯤ ꯃꯃꯥꯒꯤ ꯊꯣꯏꯊꯣꯏ ꯅꯨꯡꯁꯤꯕ, ꯏꯆꯥꯒꯤ ꯅꯨꯡꯁꯤꯕ ꯁꯛꯇꯝꯁꯦ ꯑꯃꯨꯛ ꯍꯟꯅ ꯎꯕ ꯐꯪꯂꯔꯣꯏꯀꯣ꯫ ꯃꯃꯥꯅ ꯅꯪꯕꯨ ꯀꯟꯕ ꯉꯝꯈꯤꯗ꯭ꯔꯦ, ꯅꯨꯡꯉꯥꯏꯅ ꯂꯩꯔꯝꯂꯦꯟꯗ ꯃꯄꯨ ꯃꯥꯒꯤ ꯂꯩꯀꯣꯜꯗ ꯏꯪꯅ ꯆꯤꯛꯅ ꯄꯣꯊꯥꯔꯣꯀꯣ꯫ ꯑꯋꯥ ꯆꯩꯅꯥ ꯈꯥꯡꯕꯗ ꯋꯥꯖꯔꯕ ꯏꯆꯥꯁꯦ ꯉꯁꯤꯗꯤ ꯑꯋꯥꯕ ꯄꯨꯝꯕ ꯀꯣꯛꯇꯨꯅ ꯅꯨꯡꯉꯥꯏꯅ ꯂꯩꯔꯣꯀꯣ, ꯏꯆꯥꯒꯤ ꯅꯨꯡꯁꯤꯕ ꯁꯛꯇꯝꯗꯤ ꯀꯥꯎꯕ ꯉꯝꯂꯔꯣꯏ ꯃꯃꯥꯅ, ꯄꯨꯟꯁꯤꯁꯤꯃꯒꯤ ꯆꯠꯂꯣꯀꯣ ꯅꯨꯡꯉꯥꯏꯅ ꯑꯀꯤ ꯑꯈꯪ ꯌꯥꯎꯗꯅ꯫ ꯑꯁꯨꯝꯅ ꯌꯥꯝꯅ ꯊꯃꯣꯏ ꯁꯣꯛꯅ ꯄꯣꯁ ꯇꯧꯔꯛꯏ꯫ ꯃꯗꯨ ꯊꯦꯡꯅꯖꯕꯗꯒꯤ ꯑꯩꯅ ꯚꯤꯗꯤꯑꯣ ꯑꯁꯤ ꯁꯦꯝꯖꯕꯅꯤ꯫